biryani hꯧge tꯧꯕꯅꯦ ꯑꯗꯨꯒꯤ ꯃꯆꯜ ꯈꯔ ꯂꯩꯔꯦ ꯁꯤꯗ chicken ꯂꯩꯔꯦ ꯑꯗꯨꯒ ꯑꯃꯁꯤꯅ biryani paste ꯅꯦ ꯑꯗꯨ ꯁꯤ ꯅꯨꯡꯁꯤꯗꯥꯛ ꯃꯅꯥꯅꯦ ꯁꯥ ꯃꯔꯣꯏꯁꯤꯅ ꯕꯥꯁꯃꯇꯤ ꯇꯧꯋꯦ ꯉꯁꯤꯗꯤ ꯑꯗꯨꯒ ꯁꯤ ꯈꯥꯡ ꯁꯥꯍꯜꯂꯦ ꯑꯗꯨꯒꯤ ꯃꯇꯨꯡꯗ ꯚꯤꯗꯤꯑꯣ ꯅꯝꯃꯝꯗ꯭ꯔꯦ ꯁꯤꯁꯤꯅ ꯉꯧꯕ ꯂꯣꯏꯔꯀꯥꯟꯗ ꯚꯤꯗꯤꯑꯣꯗꯣ ꯅꯝꯕ ꯑꯣꯏ ꯂꯩꯔꯝꯃꯦ ꯐꯅ ꯀꯨꯏꯅ ꯑꯃꯨꯛ ꯉꯧꯔꯕ ꯃꯇꯨꯡꯗ ꯏꯁꯤꯡ ꯍꯩꯖꯤꯜꯂꯦ ꯍꯧꯖꯤꯛ ꯑꯗꯨꯒ ꯁꯤꯁꯤ ꯀꯨꯀꯔꯗ 5 ꯇꯔꯨꯛ ꯀꯥꯝꯊꯣꯛꯈ꯭ꯔꯒꯅꯤ ꯁꯤꯁꯤꯅ ꯉꯁꯥꯏꯒꯤ ꯕꯥꯁꯃꯇꯤꯗꯣ ꯁꯤꯁꯦ ꯀꯩꯀꯩ ꯁꯤꯅꯥꯃꯟ ꯀꯩꯀꯩ ꯃꯌꯥꯝ ꯍꯥꯞꯄꯒ ꯐꯨꯠꯂꯦ ꯑꯗꯨ ꯁꯤꯁꯦ ꯑꯃꯨꯛ ꯀꯪꯍꯟꯗꯣꯏꯅꯦꯕꯀꯣ ꯈꯔ ꯃꯨꯜꯍꯜꯂꯕ ꯃꯇꯨꯡꯗ ꯂꯣꯏꯔꯦ ꯑꯗꯨ ꯈ꯭ꯋꯥꯏ ꯂꯥꯁꯀꯤꯁꯤꯗ ꯍꯤꯟꯖꯥꯡ ꯈꯔ ꯍꯥꯞꯆꯜꯂꯦ ꯃꯈꯥꯗ ꯑꯗꯨꯏ ꯃꯊꯛꯇ ꯑꯃꯨꯛ ꯕꯥꯁꯃꯇꯤ ꯆꯦꯡꯗꯣ ꯍꯧꯖꯤꯛꯀꯤ ꯐꯨꯠꯄꯗꯣ ꯑꯗꯨꯗꯣ ꯍꯥꯞꯆꯜꯂꯅꯤ ꯑꯗꯨꯒ ꯃꯔꯣꯟ ꯅꯥꯏꯅ ꯍꯥꯞꯄꯅꯤ ꯁꯤꯁꯤꯅ ꯕꯤꯔꯌꯥꯅꯤꯗꯣ ꯃꯥꯟꯅꯕ ꯑꯩꯅ ꯆꯦꯡꯗꯣ ꯈꯔ ꯂꯧꯊꯣꯛꯑꯒ ꯐꯨꯗ ꯀꯂꯔꯗꯣ ꯈꯔ ꯁꯪꯖꯟꯕꯅꯦꯕꯀꯣ ꯕꯤꯔꯌꯥꯅꯤ ꯃꯆꯨꯗꯣ ꯃꯥꯟꯅꯕ ꯍꯥꯏꯗꯅ ꯁꯤ ꯃꯤꯅꯤꯠ 5-6ꯃꯨꯛ ꯂꯩꯔꯕ ꯃꯇꯨꯡꯗ ꯁꯨꯃꯥꯏꯅ ꯂꯩꯔꯦꯕꯀꯣ ꯃꯥꯒꯤ ꯃꯁꯛꯁꯦ ꯑꯗꯨꯝ ꯆꯞ ꯃꯥꯟꯅꯅ ꯇꯥꯔꯦ ꯕꯤꯔꯌꯥꯅꯤꯗꯣ ꯌꯥꯝꯅ ꯂꯥꯏꯕꯅꯦ ꯌꯥꯝꯅꯁꯨ ꯍꯥꯎꯕ ꯌꯨꯝꯗ ꯐꯖꯅ ꯑꯗꯨꯝ ꯁꯦꯝꯃꯒ ꯄꯨꯛ ꯊꯟꯅ ꯆꯥꯕ ꯌꯥꯔꯕ ꯕꯤꯔꯌꯥꯅꯤꯅꯤ